ꯌꯥꯏ꯫ ꯃꯃꯥ, ꯄꯤꯔꯨꯅꯨ꯫ ꯀꯩꯗꯧꯔ ꯂꯣꯏꯔꯦ꯫ ꯅꯪꯅꯅꯦꯕ꯫ ꯅꯪꯅ ꯀꯣꯏꯁꯟ ꯅꯪ ꯇꯧꯔ ꯂꯣꯏꯔꯦ, ꯍꯥ? ꯑꯗꯨꯗ ꯍꯥꯏꯗꯣꯛꯑ ꯌꯥꯏꯗ꯫ ꯑꯩꯅ ꯕꯥꯃꯣꯟ ꯅꯨꯄꯤꯁꯦ ꯕꯦꯔꯥꯅꯦ꯫ ꯅꯣꯏ ꯇꯧꯕ, ꯍꯟꯗꯛꯅ ꯅꯣꯏ ꯇꯧꯕ꯫ ꯑꯩꯈꯣꯏ ꯄꯩꯁꯥ ꯄꯤꯔ ꯃꯉꯥ ꯂꯥꯛꯑꯣ꯫ ꯍꯧꯖꯤꯛ ꯂꯥꯛꯀꯅꯤ꯫ ꯑꯩ ꯀꯣꯏꯁꯟ ꯇꯝꯃꯣ, ꯑꯩ ꯁꯥꯔꯇꯤꯐꯤꯀꯦꯠ ꯂꯧꯔꯣꯏ꯫ ꯊꯝꯃꯣꯏ꯫ Welcome back, welcome back. Be back, be back, be back, be back. Why not? Why you me why? ꯑꯣꯏ꯫ ꯕꯣꯛꯁꯇ ꯆꯥꯔꯖ ꯇꯧꯔꯝꯃꯣꯏ ꯑꯩ ꯈꯟꯕꯗ꯫ ꯍꯥ? ꯅꯪ ꯀꯩꯗꯧꯗꯣꯏꯒꯦ ꯇꯥꯔꯒ? ꯀꯥꯟꯅꯔꯣꯏ, ꯀꯥꯟꯅꯔꯣꯏ, ꯇꯧ ꯀꯥꯟꯅꯔꯣꯏ꯫ Highlight save. 1 minute videos. 1 minute for videos. Most trending. ꯍꯣꯏ꯫ ꯀꯩꯁꯨꯝꯁꯨ ꯎꯗꯦ, ꯂꯥꯏꯠꯀ ꯌꯥꯎꯔꯛꯇꯦꯅ ꯇꯧꯔꯤꯁꯦ꯫ ꯄꯨꯈ꯭ꯔꯤ ꯃꯄꯥꯟꯗꯅꯤ ꯂꯩꯔꯤꯁꯦ꯫ ꯑꯣꯀꯦ, ꯐꯝꯅꯕꯒꯤ ꯂꯩꯕꯨ ꯂꯩꯔꯝꯃꯤ꯫ ꯁ꯭ꯋꯥꯏ ꯃꯅꯤꯡꯁꯤꯒꯅꯤ ꯑꯩꯅ ꯍꯥꯏꯅꯤꯡꯉꯤꯗꯤ, ꯑꯩꯈꯣꯏꯒꯤ ꯃꯤ ꯑꯃꯈꯛ ꯍꯨ ꯆꯥ ꯁꯤꯈꯤꯕ꯫ ꯑꯩꯈꯣꯏ ꯑꯗꯨꯒꯤ ꯃꯅꯤꯡꯗꯅꯤ ꯂꯩꯔꯤꯁꯦ꯫ ꯌꯦꯡꯒꯦ ꯀꯔꯤ ꯇꯧꯕ ꯌꯥꯏ꯫ ꯄꯥꯝꯕꯤꯁꯤꯐꯥꯎ ꯎꯗꯦ, ꯂꯥꯏꯠꯁꯤꯅ ꯌꯥꯗ꯭ꯔꯤꯕ꯫ ꯕ꯭ꯂꯔ ꯆꯠꯂꯤ ꯌꯦꯡꯉꯨ꯫ ꯃꯃꯥꯏ ꯃꯥꯏꯊꯤꯒꯤ ꯕ꯭ꯂꯔ ꯆꯠꯂꯤ꯫ ꯃꯈꯣꯟ ꯍꯧꯔꯤꯌꯦ꯫ ꯀꯇꯦꯛꯀ ꯂꯥꯎꯏꯅꯦꯕꯣ꯫ ꯈꯤꯇꯪ ꯂꯥꯞ ꯂꯩꯖꯔꯒꯦ꯫ ꯇꯧꯗꯣꯔꯤ ꯃꯁꯤ꯫ ꯌꯨꯝ ꯆꯠꯇ ꯐꯪꯗꯅ ꯂꯥꯁꯇ꯫ ꯕꯥꯔꯕꯦꯟ! ꯁꯤ ꯂꯥꯎꯅꯦ꯫ ꯁꯤ ꯂꯥꯎꯅꯦ꯫ ꯅꯪ ꯀꯩꯗꯧꯔꯤꯒꯦ? ꯊꯕꯛ ꯆꯤꯟꯕ꯭ꯔꯣ? ꯂꯥꯎ, ꯅꯣꯏꯁꯦ ꯂꯥꯎ꯫ ꯂꯥꯏꯚ ꯇꯧꯔꯤꯑꯕ꯫ ꯁꯤꯒ꯫ ꯑꯣꯏ, ꯑꯣꯏ, ꯀꯩꯅꯣ ꯑꯥꯗ ꯂꯩꯔꯦ꯫ ꯇꯨ, ꯇꯨ, ꯇꯨ꯫ ꯆꯠꯈ꯭ꯔꯦ꯫ ꯂꯛꯈꯤ꯫ ꯆꯠꯈ꯭ꯔꯦ, ꯅꯨꯡꯉꯥꯏꯕꯗꯤ꯫ ꯆꯠꯈ꯭ꯔꯦ꯫ ꯑꯩ ꯃꯃꯤꯡ ꯉꯁꯥꯏ ꯉꯥꯏ ꯆꯠꯈ꯭ꯔꯦ꯫ ꯉꯥꯅ ꯄꯨꯅꯗꯦ꯫ ꯀꯗꯥꯏꯗꯩ ꯕꯨꯜ ꯍꯥꯏꯁꯦ? ꯀꯥꯏꯗꯩ ꯕꯨꯜ ꯂꯥꯛꯇꯣꯏꯒꯦ? ꯁꯨꯛ ꯉꯟꯕꯁꯤꯒ꯫ ꯑꯗꯨ ꯃꯣꯏꯗ ꯑꯩꯒꯤ ꯚꯤꯌꯨꯋꯔꯁꯤꯡꯗ ꯍꯥꯏꯌꯨꯅꯦ꯫ ꯁꯤꯒ ꯑꯗꯨ, ꯁꯤꯒ ꯃꯤ ꯑꯅꯤꯈꯛ ꯍꯨ ꯆꯥ ꯁꯤꯈꯤꯕꯗꯣ꯫ ꯑꯗꯨꯏ ꯃꯔꯝꯗ ꯈꯔ ꯍꯥꯏꯌꯨꯅꯦ꯫ ꯃꯁꯤꯁꯦ ꯂꯩ, ꯍꯧꯖꯤꯛꯐꯥꯎ ꯂꯩ꯫ ꯍꯧꯖꯤꯛꯁꯨ ꯂꯩ꯫ ꯂꯩ꯫ ꯍꯧꯖꯤꯛ ꯇꯝꯅꯔꯤ꯫ ꯇꯝꯅꯔꯤ꯫ ꯃꯁꯤ ꯍꯧꯖꯤꯛꯅꯦ, ꯅꯪ ꯐꯪꯉꯗꯤꯅꯦ, ꯃꯟꯇ꯭ꯔꯅꯅꯦ, ꯀꯧꯔ ꯂꯥꯛꯀꯅꯤ꯫ ꯂꯥꯛꯀꯅꯤ꯫ ꯑꯗꯣ ꯑꯩꯈꯣꯏ ꯑꯗꯨꯃꯥꯏꯅ ꯇꯧ ꯌꯥꯗꯦ꯫ ꯀꯞꯇꯣꯔꯤꯃꯤꯅ꯫ ꯑꯩꯈꯣꯏ ꯑꯗꯨꯃꯥꯏꯅ ꯇꯧ ꯌꯥꯗꯦ꯫ ꯀꯞꯇꯣꯔꯤꯃꯤꯅ꯫ ꯀꯞꯇꯣꯔꯤꯅꯤ꯫ ꯃꯥ, ꯑꯩ, ꯎ, ꯇ, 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 ꯇꯧꯅ꯫ ꯑꯩꯈꯣꯏꯗꯤ ꯃꯥꯕꯨ ꯍꯧꯕ ꯂꯥꯛꯄ ꯅꯠꯇꯦ꯫ ꯑꯩꯈꯣꯏꯒꯤ ꯀꯩ ꯍꯥꯏꯕ, ꯑꯩꯈꯣꯏ ꯂꯦꯚꯦꯜꯗ ꯑꯩꯈꯣꯏꯒꯤ ꯇꯣꯉꯥꯟꯅ ꯂꯩꯗꯣꯏꯅꯦꯕ꯫ ꯁꯤ ꯃꯐꯝꯁꯦ꯫ ꯃꯁꯤꯁꯨ ꯑꯃ ꯂꯩ꯫ ꯁꯤꯒ ꯑꯗꯨꯝ ꯋꯥꯔꯛꯁꯤꯒ꯫ ꯂꯩ, ꯑꯃ ꯂꯩ꯫ ꯑꯁꯤ ꯃꯃꯤꯡ ꯈꯪꯕ꯭ꯔꯣ? ꯅꯪ ꯃꯃꯤꯡ ꯍꯥꯏ ꯌꯥꯗ ꯐꯠꯇ꯭ꯔꯣ? ꯃꯁꯤꯔꯣ? ꯇꯣꯍꯣꯏꯗ꯭ꯔꯣ? ꯃꯁꯤꯔꯣ? ꯏꯉꯥ ꯄꯣꯛꯄꯤ ꯂꯩ꯫ ꯏꯉꯥꯡꯄꯣꯛꯄꯤ꯫ ꯑꯗꯣ ꯃꯌꯥꯝ ꯈꯪꯕꯤꯔꯝꯃꯅꯤ ꯃꯁꯤꯒꯤ ꯃꯐꯝꯁꯦ ꯀꯃꯥꯏꯅ ꯇꯧꯔꯤ ꯈꯣꯠꯂꯤ ꯍꯥꯏꯗꯣ꯫ ꯑꯗꯨ ꯑꯣꯏꯔꯗꯤ ꯃꯁꯤꯒꯤ ꯊꯝꯃꯤꯃꯤ ꯑꯩꯅ꯫ ꯑꯁꯤꯒ꯫ ꯑꯩꯈꯣꯏꯒꯤ ꯏꯌꯥꯝꯕ ꯑꯣꯖꯥ ꯃꯥꯏꯕ, ꯑꯩꯈꯣꯏ ꯈꯨꯟꯒꯤ ꯃꯍꯥꯛꯅ ꯇꯧꯔꯨ ꯇꯧꯔꯨ ꯊꯕꯛꯇ ꯑꯐꯕꯗ ꯄꯨ ꯂꯥꯛꯄ ꯑꯩꯈꯣꯏ ꯑꯣꯖꯥ ꯃꯥꯏꯕꯅꯤ꯫ ꯃꯌꯥꯝꯁꯨ ꯑꯣꯖꯥ ꯃꯥꯏꯕꯕꯨ ꯁꯞꯄꯣꯔꯠ ꯇꯧꯕꯤꯌꯨ꯫ ꯐꯥꯒꯤ ꯅꯠꯇꯦꯀꯣ, ꯑꯁꯦꯡꯕꯅꯤꯀꯣ꯫ ꯊꯥꯖꯗꯦ꯫ ꯆꯠꯂꯨꯁꯦ꯫ ꯑꯣꯀꯦ, ꯕꯔꯕꯟ꯫ ꯑꯗꯨꯗꯤ ꯑꯩ ꯁ꯭ꯋꯥꯏꯗ ꯂꯣꯏꯁꯟꯈ꯭ꯔꯦ꯫ ꯑꯩ ꯚꯤꯗꯤꯑꯣ ꯑꯃ ꯁꯦꯝꯁꯦ ꯑꯩꯈꯣꯏ ꯑꯅꯤ ꯄꯨꯜꯂ, ꯈꯪꯉꯕ?